ꯃꯌꯥꯝ ꯉꯁꯤꯗꯤ ꯑꯣꯛ ꯊꯣꯡꯕ ꯑꯣꯏꯅ ꯆꯥꯖꯔꯛꯑꯒꯦ. ꯆꯥꯕ ꯍꯧꯔꯒꯦ. ꯍꯥꯎꯋꯦ ꯑꯁꯦꯡꯕ. ꯈꯨꯍꯥꯎ ꯑꯃ. ꯃꯍꯤ ꯊꯣꯛꯇ꯭ꯔꯦ. ꯍꯥꯎꯋꯦ. 찜으로 그 싸마.
모르고 잘 모르고 사마스 모르고 살봐 나돈자 좀 mahilangagani 너희 또 그러면 nhìn vừa ráo này ốc thùng mới ăn bấm này 드세요.
ꯈꯨꯠꯁꯥꯁꯤꯒ ꯊꯕꯤ ꯆꯥꯕꯗ ꯆꯤꯟꯒ ꯄꯨꯡ ꯏꯪ ꯍꯥꯎꯃꯟꯒꯤꯗꯅꯅꯦ ꯁꯨꯃꯥꯏꯅ ꯊꯛꯄꯗ ꯍꯦꯛꯇ ꯀꯥꯎꯋꯦꯕ ꯃꯌꯥꯝ ꯚꯤꯗꯤꯑꯣꯁꯦ ꯂꯣꯏꯁꯤꯟꯖꯔꯒꯦ ꯃꯊꯪꯗ ꯀꯩ ꯆꯥꯔꯣꯒꯦ ꯍꯥꯏꯕꯗꯣ ꯀꯃꯦꯟ ꯇꯧꯕꯤꯔꯝꯃꯣ ꯚꯤꯗꯤꯑꯣꯁꯦ ꯁꯕꯁꯀ꯭ꯔꯥꯏꯕꯁꯨ ꯇꯧꯕꯤꯌꯣ ꯂꯥꯏꯛꯁꯨ ꯇꯧꯕꯤꯌꯣ